ꯐꯖꯔꯦ, ꯅꯤꯡꯊꯤꯔꯦ, ꯁꯅꯥꯒꯤ ꯎꯔꯤꯅ ꯇꯣꯃꯥꯗ ꯌꯦꯛꯈꯔꯦ꯫ ꯀꯣꯔꯣꯂꯥ, ꯀꯩꯅꯣ ꯅꯪ ꯇꯧꯔꯤꯁꯤꯕꯣ? ꯉꯁꯥꯏꯗꯒꯤ ꯑꯩꯅ ꯊꯣꯛꯂꯛꯎ, ꯊꯣꯛꯂꯛꯎ, ꯊꯣꯛꯂꯛꯎ꯫ ꯑꯩꯁꯦ ꯂꯧꯕꯨꯛꯇ ꯆꯠꯄ ꯃꯇꯝ ꯌꯧꯔꯦ꯫ ꯀꯩꯅꯣ ꯆꯥꯅꯅꯕ ꯈꯛꯇꯪ ꯇꯧ ꯍꯥꯏꯔꯤꯁꯤꯕꯨ? ꯀꯩꯅꯣ ꯃꯤꯡꯁꯦꯜ ꯃꯃꯥꯡꯗ ꯑꯗꯨꯝ ꯐꯖꯔꯦ ꯅꯤꯡꯊꯤꯔꯦ, ꯐꯖꯔꯦ ꯅꯤꯡꯊꯤꯔꯦꯅ ꯇꯧꯅ ꯑꯗꯨꯝ ꯂꯩꯔꯤꯁꯤꯕꯨ? ꯅꯪꯕꯨ ꯂꯣꯏꯁꯤꯟꯕ ꯂꯣꯏꯗ꯭ꯔꯤꯕ ꯍꯥꯏꯕ? ꯀꯩꯅꯣꯗ ꯇꯥꯃꯣ, ꯍꯧꯖꯤꯛ ꯀꯦꯍꯧꯗꯗꯅ ꯑꯍꯟ ꯑꯣꯏꯔꯒ ꯀꯦꯒꯗ꯭ꯔꯣ? ꯍꯧꯖꯤꯛ ꯃꯤꯡꯁꯦꯜ ꯌꯦꯡꯍꯧꯗꯗꯅ ꯁꯟꯗꯥ ꯑꯣꯏꯔꯒ ꯌꯦꯡꯒꯗ꯭ꯔꯣ? ꯍꯧꯖꯤꯛ ꯁꯟꯁꯀ꯭ꯔꯤꯟ ꯀꯔꯤ ꯀꯔꯥ ꯇꯩꯔꯤꯃꯤꯌꯦ꯫ ꯐꯔꯦ ꯐꯔꯦ, ꯇꯩꯕ ꯂꯣꯏꯔꯗꯤ ꯊꯣꯛꯂꯛꯑꯣ, ꯂꯥꯛꯑꯣ, ꯂꯥꯛꯑꯣ꯫ ꯑꯩꯃꯥ, ꯀꯩꯅꯣ ꯍꯥꯏꯁꯤꯕꯣ? ꯑꯩꯗꯤ ꯍꯧꯖꯤꯛ ꯁ꯭ꯀꯤꯟ ꯀꯦꯌꯔꯇꯅꯤ ꯍꯧꯔꯤꯕ꯫ ꯍꯧꯖꯤꯛꯇꯤ ꯐꯥꯎꯟꯗꯦꯁꯟ ꯇꯩꯒꯗꯕ ꯋꯥꯠꯂꯤ, ꯃꯥꯁꯀꯥꯔꯥ ꯇꯩꯒꯗꯕ ꯋꯥꯠꯂꯤ, ꯕ꯭ꯂꯁꯀ ꯇꯩꯒꯗꯕ ꯋꯥꯠꯂꯤꯌꯦ꯫ ꯉꯝꯃꯣꯏ, ꯉꯝꯃꯣꯏ, ꯑꯩ ꯍꯧꯖꯤꯛ ꯀꯦꯒꯗꯕ ꯋꯥꯠꯂꯤꯌꯦ꯫ ꯀꯔꯤꯅꯣꯅꯦ ꯏꯕꯦꯝꯃ ꯅꯪꯅ ꯉꯥꯡꯉꯤꯁꯤꯕꯣ? ꯆꯠꯇꯧꯔꯤꯕꯁꯦ ꯂꯨꯍꯣꯡꯕꯗ ꯅꯠꯇꯦꯅꯦ, ꯂꯧꯕꯨꯛꯇꯅꯤꯅꯦ, ꯂꯧꯕꯨꯛꯇ, ꯁꯟ ꯍꯣꯏꯔꯨꯕ ꯂꯧꯕꯨꯛꯇ꯫ ꯑꯩꯁꯨ ꯈꯪꯉꯦ ꯂꯧꯕꯨꯛꯇꯅꯤ ꯍꯥꯏꯅ, ꯑꯗꯨꯕꯨ ꯀꯩꯗꯧꯔꯒꯦ? ꯐꯖꯕꯕꯨ ꯂꯧꯕꯨꯛꯇ ꯆꯠꯄ, ꯊꯣꯡꯒꯥꯟꯗ ꯆꯠꯄ ꯍꯥꯏꯅ ꯂꯩꯕ꯭ꯔꯣ? ꯑꯩꯅ ꯆꯠꯄ ꯃꯇꯝꯗ ꯃꯤ ꯄꯨꯝꯅꯃꯛꯅ ꯌꯦꯡꯂꯛꯄꯗ ꯇꯥꯃꯣꯒꯤ ꯅꯨꯄꯤꯅꯤ ꯍꯥꯏꯕꯗꯣ ꯇꯥꯃꯣꯒꯤ ꯃꯃꯥꯏ ꯅꯠꯇ꯭ꯔꯣ? ꯑꯩꯅ ꯀꯦꯔꯤꯁꯤꯁꯨ ꯇꯥꯃꯣꯒꯤꯗꯃꯛꯇꯅꯦ, ꯈꯪꯉꯕ? ꯌꯥꯔꯦ ꯏꯕꯦꯝꯃ, ꯌꯥꯔꯦ꯫ ꯍꯧꯖꯤꯛ ꯀꯦꯕꯒꯤ ꯃꯇꯝ ꯅꯠꯇ꯭ꯔꯦ꯫ ꯄꯥꯎꯗꯔ ꯇꯞꯇꯥꯏ ꯊꯥꯖꯤꯜꯂꯒ, ꯐꯥꯎꯟꯗꯦꯁꯟ ꯇꯞꯇꯥꯏ ꯇꯩꯁꯜꯂꯒ, ꯑꯗꯨꯗꯣ ꯃꯇꯝ ꯃꯥꯡꯕꯒ ꯄꯩꯁꯥ ꯃꯥꯡꯕꯒꯅꯤꯀꯣ꯫ ꯃꯇꯝ ꯃꯥꯡꯅꯕꯅꯦ, ꯄꯩꯁꯥ ꯃꯥꯡꯅꯕꯅꯦ, ꯈꯪꯉꯦꯗꯅ? ꯍꯥꯏꯗꯤ ꯅꯪ ꯅꯦꯆꯔꯦꯜ ꯕ꯭ꯌꯨꯇꯤ ꯑꯣꯏꯅ ꯂꯩꯔꯤꯕꯗꯣ ꯑꯗꯨ ꯑꯗꯨꯝ ꯂꯩꯁꯅꯨ꯫ ꯐꯖꯕ ꯍꯥꯏꯕꯁꯦ ꯃꯅꯨꯡꯒꯤ ꯊꯃꯣꯏꯗꯣ ꯑꯗꯨꯅꯤ ꯐꯖꯕ, ꯈꯪꯉꯦꯗꯅ? ꯃꯅꯨꯡꯒꯤ ꯅꯨꯡꯒꯤ ꯐꯖꯕꯗꯨꯅꯤ ꯐꯖꯕ꯫ ꯃꯄꯥꯟꯒꯤ ꯐꯖꯕꯗꯨꯗꯤ ꯉꯥꯏꯍꯥꯛꯇꯪꯒꯤꯇꯅꯤ, ꯉꯥꯏꯍꯥꯛ ꯂꯩꯔꯒ ꯅꯨꯡꯁꯥ ꯁꯥꯔꯛꯄꯗ ꯃꯨꯁꯤꯟꯈꯤꯗꯣꯏꯅꯦ, ꯅꯣꯡ ꯆꯨꯔꯛꯄꯗ ꯑꯗꯨꯝ ꯆꯥꯝꯊꯣꯛꯈꯤꯗꯣꯏꯅꯦ꯫ ꯍꯦꯔꯥ ꯇꯥꯃꯣ, ꯇꯥꯃꯣꯅ ꯉꯥꯡꯉꯤꯗꯣ ꯇꯥꯅꯤꯡꯉꯛꯇ꯭ꯔꯦ꯫ ꯃꯅꯨꯡꯒꯤ ꯐꯖꯕꯅ ꯐꯖꯕꯅꯤ ꯀꯥꯏꯅ ꯑꯩꯒꯤ ꯊꯃꯣꯏꯁꯦ ꯀꯅꯥꯗ ꯁꯦꯒꯥꯏꯅ ꯌꯦꯡꯍꯟꯗꯣꯔꯤꯒꯦ? ꯃꯤꯅ ꯌꯦꯡꯅꯤꯡꯒꯗ꯭ꯔꯣ? ꯃꯊꯧ ꯇꯥꯗꯦ ꯇꯥꯃꯣ꯫ ꯃꯄꯥꯟꯒꯤ ꯐꯖꯕꯗꯣ ꯑꯗꯨꯅꯤ ꯐꯖꯕ ꯍꯥꯏꯗꯣ꯫ ꯅꯪꯅꯗꯤ ꯀꯔꯤ ꯈꯪꯉꯨꯅꯤ ꯐꯖꯕꯒꯤ ꯃꯒꯨꯟꯕꯨ? ꯅꯁꯛꯁꯨ ꯏꯊꯤꯌꯦ ꯊꯤꯔꯗꯅ꯫ ꯑꯩꯒꯨꯝꯕ ꯂꯩꯕꯤꯕꯁꯦ ꯅꯔꯥꯏꯕꯛ ꯐꯩ ꯍꯥꯏꯕ꯭ꯔꯥ? ꯍꯥꯏꯗꯤ ꯁꯥꯕ꯭ꯔꯥ ꯏꯪꯕ꯭ꯔꯥ ꯑꯗꯨ ꯌꯦꯡꯉꯣ꯫ ꯑꯩꯈꯣꯏꯒꯤ ꯈꯨꯟꯁꯤꯗ ꯑꯩꯅ ꯈ꯭ꯋꯥꯏꯗꯒꯤ ꯐꯖꯕꯤ ꯍꯥꯏꯅ ꯐꯥꯎꯔꯤꯅꯦ꯫ ꯑꯇꯩꯁꯨ ꯐꯖꯅꯕꯒꯤꯗꯃꯛꯇ ꯃꯦꯀꯞ ꯈꯔ ꯇꯩꯖꯕꯁꯤꯁꯨ ꯅꯃꯤꯠꯇꯣ ꯆꯣꯛꯑꯕꯣ? ꯍꯣꯏꯅꯦ, ꯅꯪꯗꯤ ꯊꯤꯔꯕꯅꯤꯅ ꯆꯥꯛꯏꯃꯤꯅꯦ, ꯑꯩꯉꯣꯟꯗ ꯆꯥꯛꯏꯃꯤ, ꯈꯪꯉꯦ ꯑꯩ, ꯈꯪꯉꯦ꯫ ꯑꯦ, ꯈꯪꯗꯦꯗ, ꯑꯩ ꯅꯪꯒ ꯉꯥꯡꯅ ꯉꯝꯖꯔꯔꯣꯏꯗ, ꯑꯩ ꯆꯠꯂꯒꯦ, ꯑꯩ ꯈꯨꯡꯒꯪꯁꯤꯗ ꯂꯩꯔꯤꯕ ꯃꯤ ꯄꯨꯝꯅꯃꯛꯅ ꯑꯩꯕꯨ ꯆꯥꯛꯆꯕꯁꯦ, ꯆꯥꯛꯆꯕꯁꯦ꯫ ꯃꯣꯏꯗꯤ ꯑꯩꯗꯧꯅ ꯐꯖꯕ ꯉꯝꯗ꯭ꯔꯕꯅꯤꯅ꯫ ꯑꯗꯨꯒꯤꯁꯨ ꯃꯊꯛꯇ ꯑꯩꯒꯤ ꯅꯨꯄꯥꯁꯤꯁꯨ ꯑꯩꯉꯣꯟꯗ ꯍꯧꯖꯤꯛ ꯀꯟꯅ ꯆꯥꯛꯁꯜꯂꯛꯑꯦꯅ ꯇꯧꯔꯤꯁꯦ꯫ ꯑꯗꯨꯁꯨ ꯀꯔꯤ ꯇꯧꯔꯨꯅꯤ? ꯐꯖꯕ ꯃꯤ ꯍꯥꯏꯁꯦ ꯃꯤꯒꯤ ꯋꯥꯁꯦ ꯅꯥꯀꯣꯡ ꯑꯃꯗ ꯇꯥꯔꯒ ꯅꯥꯀꯣꯡ ꯑꯃꯗ ꯊꯥꯗꯣꯛꯄ ꯍꯥꯏꯕꯁꯦ ꯑꯩꯒꯤ ꯏꯊꯧ ꯑꯣꯏꯗꯣꯏꯅꯦ꯫ ꯐꯖꯕꯒꯤ ꯍꯧꯔꯛꯐꯝꯅꯤ ꯑꯩꯒꯤ ꯁꯛꯇꯝꯗꯒꯤ꯫ ꯂꯩꯇꯦ ꯑꯩꯒꯤ ꯈꯣꯟꯃꯨꯛ ꯐꯖꯕ, ꯑꯩꯒꯤ ꯃꯤꯠꯃꯨꯛ ꯅꯨꯡꯁꯤꯕ, ꯁꯖꯤ ꯃꯤꯠꯇ ꯄꯥꯜꯂꯕꯤꯅꯤ꯫ ꯅꯨꯡꯉꯥꯏ, ꯁꯛ ꯐꯖꯕ ꯑꯩꯈꯣꯏꯗꯤ ꯅꯨꯡꯉꯥꯏ꯫ ꯁꯛꯏꯕꯁꯦ ꯇꯥꯕ꯭ꯔꯥ? ꯃꯥꯒꯤ ꯂꯤꯔꯤꯛꯁꯀꯁꯦ ꯀꯔꯤꯅꯣ? ꯃꯥꯃꯨꯛ ꯐꯖꯕ ꯂꯩꯇꯦꯒꯁꯨ ꯍꯥꯏꯔꯤꯌꯦ꯫ ꯑꯣꯏ ꯃꯥ, ꯈꯣꯟꯗꯥꯁꯤꯅ ꯀꯩꯅꯣ ꯅꯥꯀꯣꯡꯁꯦ ꯆꯥꯛꯑꯦ ꯍꯥꯏꯕ꯫ ꯅꯨꯡꯁꯥ ꯁꯥꯈ꯭ꯔꯁꯤꯗ꯫ ꯑꯗꯨꯅꯤꯅꯦ, ꯈꯣꯟꯗꯥꯁꯤꯅ ꯈꯤꯇꯪ ꯐꯖꯔꯗꯤ ꯑꯩꯁꯨ ꯇꯥꯅꯤꯡꯉꯤꯗꯀꯣ꯫ ꯑꯗꯨ ꯃꯥꯅ ꯇꯧꯔꯤꯁꯦ ꯂꯥꯔꯤꯁꯦ ꯀꯔꯤꯅꯣ ꯑꯩꯅ ꯍꯥꯏꯅꯤꯡꯕꯗꯣ? ꯀꯔꯤ? ꯍꯩꯃꯥ, ꯂꯩꯔꯝꯃꯦꯅꯦ ꯁꯛꯊꯤꯕꯤ ꯑꯅꯤꯁꯦ꯫ ꯗꯥꯎꯒ ꯌꯥꯔꯔꯣꯏꯗ꯫ ꯑꯁ, ꯀꯧꯅꯕꯩꯕꯨ ꯃꯊꯧ ꯇꯥꯔꯅꯤ꯫ ꯍꯣꯏ ꯏꯕꯦꯝꯃ, ꯎꯔꯦꯗꯅ ꯁꯦ, ꯎꯔꯦꯗꯅ꯫ ꯑꯩꯒꯤ ꯁ꯭ꯀꯤꯟꯁꯦ ꯅꯨꯡꯁꯥꯗ ꯊꯣꯛꯂꯛꯄꯁꯤꯒ ꯆꯤꯛ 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 ꯂꯪꯉꯤꯁꯦ ꯎꯔꯦꯗꯅ꯫ ꯑꯩꯒꯤ ꯂꯝꯕꯤꯗꯒ ꯅꯣꯏꯅ ꯊꯠꯄ ꯌꯥꯔꯣꯏ꯫ ꯊꯣꯛ, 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 ꯂꯝꯕꯤꯗꯒꯤ ꯊꯣꯛꯑꯣ꯫ ꯀꯔꯤ? ꯅꯪꯒꯤ ꯅꯃꯥꯏꯗꯣ, ꯅꯪꯒꯤ ꯁ꯭ꯀꯤꯟꯗꯣ ꯂꯪꯉꯤ ꯍꯥꯏꯕ? ꯅꯣꯛꯇꯨ ꯅꯣꯛꯅꯤꯡꯉꯦ꯫ ꯏꯕꯦꯝꯃ, ꯂꯪꯉꯤꯗꯣ ꯀꯨꯂꯤ ꯑꯣꯏꯕꯒꯤ, ꯈꯪꯉꯦꯗꯅ, ꯃꯨꯕꯒꯤ ꯀ꯭ꯋꯥꯛꯇꯣ ꯑꯗꯨꯃꯛ ꯂꯪꯕꯅꯤ, ꯃꯨꯃꯟꯗꯅ꯫ ꯌꯦꯡꯕ ꯉꯝꯗꯕ ꯍꯥꯏꯁꯤꯅꯅꯦ, ꯉꯥꯡꯖꯅꯤꯡꯕꯁꯤꯗꯤ, ꯉꯥꯡꯖꯅꯤꯡꯕꯁꯤꯗꯤ꯫ ꯑꯩꯅ ꯅꯥꯀꯣꯡ ꯑꯃꯗ ꯇꯥꯔꯒ ꯅꯥꯀꯣꯡ ꯑꯃꯗ ꯊꯥꯗꯣꯛꯈ꯭ꯔꯦ꯫ ꯅꯪꯅ ꯌꯦꯡꯕ ꯉꯝꯖꯗꯅ, ꯅꯪꯅ ꯆꯥꯛꯆꯅ ꯉꯥꯡꯕꯅꯦ ꯍꯥꯏꯕꯗꯣ ꯑꯩꯁꯨ ꯈꯪꯕ ꯉꯝꯖꯩꯌꯦ꯫ ꯍꯣ, ꯃꯥꯏꯊꯥꯕꯤ, ꯃꯥꯏꯊꯥꯕꯤꯅꯤ ꯅꯪꯗꯤ꯫ ꯅꯃꯥꯏꯗꯨꯁꯨ ꯏꯀꯥꯏꯕ ꯑꯃꯐꯥꯎ ꯈꯪꯉꯝꯃꯔꯣꯏꯅꯦ꯫ ꯏꯕꯦꯝꯃ, ꯋꯥ ꯑꯃ ꯍꯥꯏꯍꯧꯒꯦꯁꯦ꯫ ꯈꯨꯟꯁꯤꯗꯅꯦ, ꯅꯪꯃꯨꯛ ꯊꯤꯕ ꯂꯩꯇꯦ, ꯑꯗꯨꯒ ꯅꯪꯅ ꯐꯖꯩꯅ ꯈꯟꯖꯔꯤꯗꯣ꯫ ꯈꯨꯡꯒꯪꯁꯤꯗꯅꯦ, ꯚꯥꯅꯨꯒꯤ ꯅꯨꯄꯤ ꯇꯣꯝꯕꯤꯗꯣ, ꯑꯗꯨ ꯑꯝꯇ ꯌꯦꯡꯉꯨꯆꯣ꯫ ꯇꯣꯝꯕꯤꯅ ꯐꯖꯕꯁꯤꯗꯤ, ꯃꯕꯨꯛꯆꯦꯜ ꯃꯄꯥꯎꯁꯨ ꯑꯗꯨꯛꯀꯤ ꯃꯇꯤꯛ ꯐꯕ꯫ ꯅꯪꯅ ꯀꯩꯗꯧꯕ ꯌꯥꯄꯣꯟꯇꯦ, ꯅꯪꯗꯤ ꯈꯣꯡꯄꯥꯛꯀꯤ ꯎꯐꯨꯜꯅꯤ ꯍꯥꯏꯇꯥꯔꯦ, ꯇꯣꯝꯕꯤꯒꯤ꯫ ꯏꯆꯦ ꯃꯨꯕꯤ, ꯎꯔꯦꯗꯅ ꯃꯥꯅ ꯍꯥꯏꯒꯠꯆꯔꯤ ꯁꯥꯔꯤꯁꯦ꯫ ꯃꯥꯗꯤ ꯈꯪꯖꯗꯤꯌꯦ꯫ ꯚꯥꯅꯨꯒꯤ ꯅꯨꯄꯤ ꯇꯣꯝꯕꯤꯗꯣ, ꯃꯥꯅ ꯐꯖꯕꯁꯤꯗꯤ ꯀꯩ ꯍꯥꯏꯔꯨꯅꯤ? ꯎꯗ꯭ꯔꯤ, ꯎꯗ꯭ꯔꯤ, ꯃꯥꯃꯨꯛ ꯐꯖꯕ ꯅꯨꯄꯤꯁꯦ ꯎꯗ꯭ꯔꯤ꯫ ꯑꯗꯨꯒꯤꯁꯨ ꯃꯊꯛꯇ ꯍꯥꯏꯒꯠꯄ ꯍꯥꯏꯕ ꯋꯥꯁꯦ ꯃꯥꯒꯤ ꯀꯦꯔꯦꯛꯇꯔꯗꯨꯒ ꯌꯥꯎꯗꯦ ꯍꯥꯏꯕ꯫ ꯃꯥꯅ ꯒ꯭ꯌꯥꯟ ꯇꯥꯕ, ꯊꯕꯛ ꯁꯨꯅꯤꯡꯕ, ꯃꯤꯕꯨ ꯅꯨꯡꯁꯤꯕꯤꯕ, ꯆꯥꯟꯕꯤꯕꯗꯣ꯫ ꯑꯁ, ꯅꯨꯡꯁꯤꯈ꯭ꯔꯦ꯫ ꯁꯛꯇꯅꯁꯨ ꯋꯥꯔꯤ ꯅꯠꯇꯦꯗ꯫ ꯃꯥꯒꯤ ꯕꯤꯍꯦꯕꯤꯌꯔꯗꯨꯁꯨ ꯃꯔꯨꯅꯤꯗ꯫ ꯀꯅꯥꯅꯣ ꯃꯣꯏꯅ ꯇꯣꯝꯕꯤ ꯇꯣꯝꯕꯤ ꯍꯥꯏꯅ ꯍꯥꯏꯔꯤꯁꯤꯕꯣ? ꯑꯃꯨꯛꯇꯗꯤ ꯌꯦꯡꯅꯤꯡꯈ꯭ꯔꯦꯗ꯫ ꯌꯦꯡꯗꯕꯗꯤ ꯌꯥꯗ꯭ꯔꯦ꯫ ꯑꯩꯉꯣꯟꯗꯒꯤ ꯃꯥꯅ ꯀꯔꯤꯗ ꯍꯦꯟꯖꯔꯅꯤ ꯍꯥꯏꯔꯒꯦ? ꯌꯦꯡꯉꯨꯔꯒꯦ꯫ ꯀꯔꯤꯅꯣ ꯏꯕꯦꯝꯃ ꯅꯪꯅ ꯈꯟꯖꯥꯟꯅꯔꯤꯗꯨꯅꯣ? ꯃꯨꯔꯨꯝ ꯃꯨꯔꯨꯝꯒ ꯆꯣꯜꯂꯤꯗꯨꯅ ꯀꯔꯤꯅꯣ? ꯀꯤꯔꯝꯃꯅꯤꯅꯦ, ꯇꯛ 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 ꯅꯦꯛꯑꯝꯃꯅꯤꯅꯦ ꯅꯪꯗꯤ꯫ ꯅꯊꯋꯥꯏ ꯅꯃꯤꯡꯒꯗꯣ ꯂꯣꯏ ꯄꯨꯝꯅꯃꯛ ꯂꯩꯈꯥꯗ ꯇꯥꯔꯝꯃꯅꯤꯅꯦ꯫ ꯐꯖꯕꯗ ꯑꯗꯨꯝ ꯌꯥꯝꯅ ꯅꯥꯄꯜ ꯇꯧꯔꯕꯗꯤ ꯊꯨꯗꯦꯛꯅꯕ ꯑꯃꯗꯤ ꯁꯣꯏꯗꯅ ꯑꯗꯨꯝ ꯂꯥꯛꯀꯅꯤ ꯍꯥꯏꯕꯁꯦ ꯃꯁꯥꯅ ꯇꯥꯕꯅꯦ꯫ ꯑꯗꯣ ꯃꯊꯪ ꯃꯃꯥꯡꯗꯗꯤ ꯀ꯭ꯋꯥꯛꯅ ꯐꯝꯗꯦꯛꯄꯅꯦ ꯍꯥꯏꯕꯁꯦ ꯀꯥꯎꯗꯕ ꯐꯩ꯫ ꯑꯗꯣ ꯍꯟꯗꯛ ꯃꯇꯥꯡꯁꯤꯗꯤꯅꯦ, ꯀꯔꯤ ꯍꯥꯏꯅꯤ, ꯋꯥꯇꯣꯟꯅ ꯋꯥꯡꯂꯒ, ꯎꯔꯣꯛꯅ ꯐꯝꯗꯦꯛꯏ ꯍꯥꯏꯇꯥꯔꯦꯀꯣ, ꯇꯣꯝꯕꯤꯗꯣ ꯎꯔꯣꯛꯅꯦ꯫ ꯇꯣꯝꯕꯤꯗꯣ ꯀꯔꯤꯒꯤ ꯎꯔꯣꯛꯅꯣ? ꯎꯔꯣꯛꯇꯤ ꯑꯩꯅꯦ꯫ ꯑꯩꯅꯦ ꯉꯧꯔꯣꯛ ꯉꯧꯔꯤꯗꯣ꯫ ꯇꯣꯝꯕꯤꯗꯤ ꯀ꯭ꯋꯥꯛ ꯑꯣꯏꯗꯣꯏꯅꯦ, ꯀ꯭ꯋꯥꯛ꯫ ꯑꯗꯨ ꯌꯥꯔꯦ, ꯇꯣꯝꯕꯤ ꯌꯦꯡꯉꯨꯒꯦ, ꯇꯣꯝꯕꯤ ꯌꯦꯡꯉꯨꯒꯦ꯫ ꯇꯣꯝꯕꯤ ꯅꯝꯊꯦꯛꯀꯅꯤ ꯀꯥꯏ, ꯇꯣꯝꯕꯤ ꯅꯝꯊꯦꯛꯀꯅꯤ ꯀꯥꯏ꯫ ꯁꯛꯇꯥꯗꯣ, ꯑꯣ ꯃꯥꯒꯤ꯫ ꯅꯪ ꯑꯣꯏꯕꯣꯏꯔꯦ ꯚꯥꯅꯨꯒꯤ ꯅꯨꯄꯤ ꯐꯖꯩ, ꯚꯥꯅꯨꯒꯤ ꯅꯨꯄꯤ ꯐꯖꯩ ꯍꯥꯏꯅ ꯍꯥꯏꯅꯔꯤꯕꯁꯦ꯫ ꯐꯕꯨꯗꯤ ꯐꯖꯩꯅꯦ ꯏꯕꯦꯝꯃ ꯅꯪ꯫ ꯀꯔꯤ ꯌꯨꯁ ꯇꯧꯒꯦ ꯅꯃꯥꯏꯗ? ꯀꯅꯥꯅꯣꯅꯦ ꯏꯕꯦꯝꯃ ꯅꯪꯅꯕꯣ? ꯑꯩ ꯌꯨꯁ ꯇꯧꯕ ꯇꯧꯗꯕ ꯅꯪ ꯀꯩ ꯗꯔꯀꯥꯔ ꯇꯥꯒꯦ? ꯑꯗꯨꯒ ꯑꯩ ꯋꯥ ꯑꯃ ꯍꯥꯏꯌꯨꯒꯦꯀꯣ, ꯃꯥꯏꯗ ꯌꯨꯁ ꯄꯪꯇꯧ ꯇꯧꯔꯒ ꯍꯦꯛꯇ ꯉꯧꯒꯗꯕ ꯅꯠꯇꯦ꯫ ꯑꯩꯅ ꯍꯥꯏꯕꯗꯤ ꯆꯤꯟꯖꯥꯛꯇ ꯂꯩꯔꯦ꯫ ꯐꯖꯕ ꯍꯥꯏꯕꯁꯦ ꯆꯤꯟꯖꯥꯛꯇ ꯂꯩꯔꯦ꯫ ꯄꯨꯛꯅꯨꯡꯗ ꯗꯁꯥ ꯇꯥꯕꯗꯣ ꯃꯥꯏꯗꯁꯨ ꯑꯗꯨꯒꯤ ꯃꯃꯤ ꯇꯥꯕꯅꯦ꯫ ꯆꯔꯥꯝ ꯆꯠꯇꯅꯕ ꯄꯥꯊꯤ ꯀꯣꯟꯊꯤꯒꯤ ꯆꯤꯟꯖꯥꯛ ꯅꯨꯡꯖꯥꯛꯇꯣ ꯆꯥꯔꯒ ꯃꯥꯏꯗ ꯐꯖꯔꯛꯀꯅꯤ ꯍꯥꯏꯕꯒꯤ ꯑꯁꯥꯗꯨꯗꯤ ꯊꯝꯕꯤꯔꯨꯅꯨ꯫ ꯑꯩꯈꯣꯏꯒꯤ ꯃꯣꯏ ꯇꯥꯃꯣꯅꯅꯦ, ꯕꯖꯥꯔꯗꯒꯤ ꯑꯇꯥꯡ ꯑꯇꯥꯡꯕꯅꯦ ꯆꯤꯟꯖꯥꯛ ꯉꯥꯛꯇ ꯂꯩꯔꯛꯏꯌꯦ꯫ ꯑꯇꯥꯡꯕ ꯍꯥꯏꯕꯨ ꯌꯥꯝꯅ ꯑꯦꯛꯁꯄꯦꯟꯁꯤꯞ ꯑꯣꯏꯕ, ꯊꯥꯎ ꯌꯥꯎꯗꯕ, ꯅꯣ ꯀꯦꯂꯣꯔꯤꯁ꯫ ꯌꯦꯡꯉꯨ ꯏꯕꯦꯝꯃ, ꯑꯩꯁꯨꯅꯦ ꯐꯖꯕꯗ ꯃꯃꯤꯡ ꯆꯠꯂꯤꯕꯅꯤ ꯈꯪꯉꯦꯗꯅ꯫ ꯑꯗꯨꯒꯤ ꯃꯊꯛꯇ ꯑꯩꯅ ꯂꯩꯁꯥꯔꯤꯉꯩꯗ ꯌꯥꯝ ꯐꯖꯔꯝꯃꯦ꯫ ꯏꯄꯥꯝꯗ ꯂꯩꯔꯤꯉꯩꯗꯗꯤ ꯑꯄꯥꯝ ꯑꯄꯥꯝꯕ ꯄꯩꯁꯥꯁꯦ ꯌꯥꯝ ꯄꯥꯏꯕꯅꯤꯅꯀꯣ, ꯁꯦꯜꯁꯦ ꯋꯥꯠꯇꯦ꯫ ꯑꯗꯣ ꯑꯩ ꯍꯧꯖꯤꯛ ꯂꯩꯔꯤꯁꯤꯗꯤ ꯑꯩꯈꯣꯏꯒꯤ ꯅꯨꯄꯥꯗꯣ ꯈꯔ ꯑꯗꯨꯝ ꯂꯥꯏꯔꯖꯕ ꯍꯥꯏꯇꯥꯔꯦ꯫ ꯑꯗꯨꯅꯅꯦ ꯑꯩꯅ ꯈꯔ ꯌꯨꯁ ꯇꯧꯕ ꯈꯔ ꯋꯥꯠꯄꯁꯤꯅ ꯅꯪꯉꯣꯟꯗꯒꯤ ꯈꯔ ꯆꯥꯡ ꯇꯥꯅ ꯎꯔꯝꯕ ꯌꯥꯏ, ꯑꯗꯨꯕꯨ ꯋꯥꯈꯜꯗꯗꯤ ꯆꯥꯡ ꯇꯥꯗꯦ꯫ ꯏꯕꯦꯝꯃ, ꯍꯥꯏꯕꯤꯔꯛꯑꯣ, ꯍꯥꯏꯕꯤꯔꯛꯑꯣ, ꯆꯥꯕꯗꯅꯤ ꯍꯥꯏꯔꯣ? ꯍꯣꯏ, ꯑꯗꯨꯗꯤ ꯑꯩꯒꯤ ꯅꯨꯄꯥꯗ ꯂꯩꯍꯜꯂꯒ ꯆꯥꯔꯒ ꯂꯣꯏꯔꯦ꯫ ꯆꯥꯕꯤꯌꯨ, ꯆꯥꯕꯤꯌꯨ, ꯆꯥꯕꯤꯌꯨ꯫ ꯑꯗꯣ ꯀꯅꯥꯅ ꯉꯝꯒꯦ ꯌꯦꯡꯅꯁꯤꯗꯣꯗꯤ ꯇꯧꯔꯛꯀꯅꯨ ꯈꯪꯉꯦꯗꯅ꯫ ꯀꯩꯒꯤꯅꯣ ꯍꯥꯏꯕꯗꯤ ꯈꯨꯡꯒꯪꯁꯤꯗ, ꯂꯝꯗꯝꯁꯤꯗ ꯑꯃꯗꯤ ꯋꯥꯔꯜꯁꯤꯗ ꯑꯣꯟꯂꯤ ꯋꯥꯟ ꯄꯤꯁ ꯈꯛꯇ ꯂꯩꯒꯗꯕꯅꯤ꯫ ꯋꯥꯟ ꯄꯤꯁꯁꯦ ꯀꯅꯥꯅꯣ ꯍꯥꯏꯔꯕꯗ ꯇꯣꯝꯕꯤ, ꯚꯥꯅꯨꯒꯤ ꯅꯨꯄꯤ ꯇꯣꯝꯕꯤ꯫ ꯃꯣꯏ ꯑꯅꯤꯅ ꯉꯥꯡꯅꯩꯁꯤꯗꯤ ꯑꯩꯗꯤ ꯇꯥꯍꯧꯔꯦꯗꯅ꯫ ꯉꯥ ꯌꯣꯟꯕ ꯑꯩꯅ ꯇꯥꯍꯧꯔꯕꯅꯤꯅ ꯍꯧꯖꯤꯛꯇꯤ ꯆꯂꯥꯛ ꯇꯧꯕ ꯌꯥꯔꯦ, ꯁꯤꯡꯖꯟꯕ ꯌꯥꯔꯦ꯫ ꯑꯩꯁꯨ ꯑꯍꯥꯎ ꯑꯍꯥꯎꯕ ꯆꯥꯕ ꯏꯇꯩꯃ! ꯍꯧꯔꯅꯤ ꯉꯁꯤꯗꯒꯤ꯫ ꯏꯇꯩꯃ! ꯀꯅꯥꯅꯣ? ꯀꯅꯥꯅꯣꯅꯦ? ꯑꯝꯇ ꯊꯣꯛꯄꯤꯌꯣ꯫ ꯀꯅꯥꯅꯣ? ꯀꯩ ꯍꯥꯏꯒꯦ? ꯏꯇꯩꯃ, ꯁꯨꯝ ꯇꯧꯕꯅꯤ ꯏꯇꯩꯃ꯫ ꯑꯩꯅ ꯉꯁꯥꯏꯗꯒꯤ ꯀꯧꯔꯤꯗꯣ ꯏꯇꯩꯃ, ꯀꯩꯅꯣꯒꯤ, ꯑꯩꯈꯣꯏꯒꯤ ꯉꯥ ꯌꯣꯟꯕꯅꯦꯕ ꯑꯩꯁꯦꯀꯣ꯫ ꯃꯩꯃꯥꯟ꯫ ꯑꯗꯣ ꯑꯩꯅꯅꯦ ꯄꯥꯠꯇꯒꯤ ꯇꯒꯠ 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 ꯇꯦꯛꯄ ꯉꯥ ꯄꯨꯖꯅ ꯂꯥꯛꯆꯔꯤ꯫ ꯑꯗꯣ ꯉꯥꯁꯦ ꯂꯩꯍꯧꯒꯗ꯭ꯔꯥ ꯏꯇꯩꯃ? ꯂꯧꯔꯔꯣꯏꯗ꯫ ꯑꯩꯈꯣꯏ ꯇꯥꯃꯣꯅꯗꯤ ꯑꯩꯕꯨ ꯉꯥ ꯆꯥꯅꯤꯡꯉꯦ ꯍꯥꯏꯅ ꯕꯖꯥꯔꯗꯒꯤ ꯑꯣꯏꯅ ꯂꯩꯔꯛꯑꯅꯦꯅ ꯍꯥꯏꯔꯝꯃꯤꯅꯦ꯫ ꯍꯣꯏ, ꯏꯇꯩꯃ, ꯑꯗꯨ ꯋꯥꯐꯝꯗꯨꯗꯤ ꯑꯩꯁꯨ ꯇꯥꯍꯧꯋꯦ꯫ ꯂꯨꯝꯅ ꯇꯥꯍꯧꯕꯅꯤꯅ ꯑꯗꯨꯝ ꯇꯥꯍꯧꯋꯦ꯫ ꯉꯁꯥꯏꯗꯒꯤ ꯑꯩꯁꯦ ꯅꯈꯥꯗ ꯂꯩꯔꯤꯃꯦ꯫ ꯑꯗꯣ ꯑꯩ ꯑꯗꯨꯒꯤ ꯋꯥꯐꯝꯗꯤ ꯅꯠꯇꯦꯗ꯫ ꯑꯩꯅ ꯍꯥꯏꯅꯤꯡꯉꯤꯁꯤꯅ, ꯑꯩꯅ ꯄꯨꯔꯛꯏꯕ ꯉꯥꯁꯤꯗꯤ ꯌꯥꯝꯅ ꯑꯦꯛꯁꯄꯦꯟꯁꯤꯞ ꯑꯣꯏꯕ ꯍꯥꯏꯇꯥꯔꯦꯀꯣ꯫ ꯍꯥꯏꯕꯗꯤ ꯁꯤ ꯆꯥꯕꯒꯀꯣ, ꯉꯥꯁꯤꯅ ꯂꯪꯇ꯭ꯔꯤꯛ ꯂꯪꯉꯤꯕꯁꯤ ꯌꯦꯡꯉꯨꯅꯦ, ꯏꯇꯩꯃꯁꯨ ꯌꯦꯡꯉꯨꯅꯦ꯫ ꯂꯪꯇ꯭ꯔꯤꯛ ꯂꯪꯉꯤꯕ, ꯆꯤꯛ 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 ꯂꯪꯉꯤꯕ ꯁꯨꯃꯥꯏꯅꯅꯦ, ꯉꯥꯁꯦ ꯆꯥꯔꯕ ꯃꯇꯨꯡꯗ ꯏꯇꯩꯃꯁꯨ ꯑꯗꯨꯛꯀꯤ ꯃꯇꯤꯛ ꯂꯪꯒꯅꯤ, ꯒ꯭ꯂꯣ ꯑꯞ ꯑꯣꯏꯒꯅꯤ, ꯕ꯭ꯔꯥꯏꯠꯅꯦꯁ ꯂꯥꯛꯀꯅꯤ ꯁꯛꯆꯨꯗ꯫ ꯑꯗꯣ ꯁꯤ ꯉꯥꯁꯦ ꯑꯩꯈꯣꯏꯒꯤ ꯚꯥꯅꯨꯅꯁꯨ ꯃꯥꯒꯤ ꯅꯨꯄꯤꯒꯤꯗꯃꯛꯇ, ꯇꯣꯝꯕꯤꯒꯤꯗꯃꯛꯇ ꯂꯩꯔꯤꯕꯅꯤꯅꯦ, ꯏꯇꯩꯃ꯫ ꯀꯩꯅꯣ ꯍꯥꯏꯁꯤꯕꯣ? ꯉꯥꯁꯤ ꯎꯕꯗꯗꯤ ꯃꯁꯥ ꯌꯥꯝ ꯅꯥꯔꯝꯒꯗꯕ ꯃꯥꯜꯂꯦ꯫ ꯃꯕꯨꯛꯀꯁꯦ ꯕꯔ ꯕꯔ ꯇꯠꯂꯤꯌꯦ꯫ ꯀꯔꯝꯍꯥꯏꯅ ꯑꯁꯤ ꯆꯥꯔꯒ ꯚꯥꯅꯨꯒꯤ ꯅꯨꯄꯤꯅꯁꯨ ꯂꯧꯍꯧꯔꯤ ꯍꯥꯏꯕ? ꯂꯩꯗꯕ ꯌꯥꯗ꯭ꯔꯦ꯫ ꯀꯌꯥ ꯄꯤꯔꯤꯕ? ꯏꯇꯩꯃ, ꯁꯤ ꯉꯥꯁꯤꯗꯤꯕꯣ ꯕꯔꯥ ꯕꯔꯥ ꯇꯠꯄ ꯃꯥꯟꯖꯕꯩ ꯋꯥꯅꯤ, ꯃꯒꯨꯟ ꯂꯩꯔꯕ ꯉꯥꯅꯤ, ꯈꯪꯉꯦꯗꯅ꯫ ꯃꯥꯅꯅꯦ, ꯉꯥꯁꯤꯅꯅꯦ ꯇꯧꯔꯤꯕ ꯊꯕꯛꯁꯦ, ꯁꯝꯁꯨ ꯐꯍꯜꯂꯤ, ꯀꯨꯆꯨꯁꯨ ꯉꯧꯍꯜꯂꯤ, ꯃꯤꯠꯁꯨ ꯂꯥꯎꯍꯜꯂꯤ, ꯅꯥꯇꯣꯟꯁꯨ ꯇꯨꯝꯍꯜꯂꯤ, ꯑꯗꯨꯗꯒꯤꯗꯤ ꯑꯩꯈꯣꯏꯒꯤ ꯕꯣꯇꯣꯛꯁ ꯇꯧꯔꯤꯕꯅꯤ, ꯑꯗꯨꯒꯩꯗꯤ ꯆꯤꯟꯁꯨꯅꯦ ꯄꯣꯝꯈꯠꯍꯜꯂꯤ, ꯑꯗꯨꯗꯒꯤꯗꯤ ꯊꯨꯟ ꯌꯥꯎꯗꯕ ꯃꯤꯒꯤꯁꯨ ꯑꯗꯨꯝ ꯌꯥꯎꯍꯜꯂꯤ꯫ ꯍꯩꯃꯥ, ꯌꯥꯝ ꯀꯥꯟꯅꯩꯅ ꯑꯗꯨꯗꯤ꯫ ꯃꯣꯔꯦꯗꯒꯤ ꯊꯨꯟ ꯂꯩꯗ꯭ꯔꯁꯨ ꯌꯥꯔꯦꯅꯦ ꯑꯗꯨꯗꯤ꯫ ꯐꯔꯦ, ꯐꯔꯦ꯫ ꯀꯌꯥꯅꯣ? ꯃꯃꯜꯗꯣ ꯍꯥꯏꯔꯣ, ꯀꯌꯥꯅꯣ ꯂꯩꯔꯒꯦ? ꯏꯇꯩꯃꯅ ꯂꯧꯅꯤ ꯍꯥꯏꯔꯕꯅꯤꯅ ꯈꯔ ꯇꯥꯅ ꯑꯗꯨꯝ ꯍꯥꯏꯔꯒꯦꯀꯣ꯫ ꯀꯩꯅꯣꯅꯤꯗ, ꯁꯨꯝꯃꯇꯪꯒꯤ 500 ꯈꯛꯇꯅꯤ꯫ ꯍꯩꯃꯥ, ꯀꯩꯅꯣ ꯍꯥꯏꯁꯤꯕꯣ? ꯇꯥꯡꯃꯜꯂꯦ꯫ ꯑꯩꯒꯤ ꯅꯨꯄꯥꯅ ꯊꯥ ꯑꯃ ꯇꯥꯜꯂꯒꯐꯥꯎ ꯐꯪꯗ꯭ꯔꯕ ꯄꯩꯁꯥꯅꯤ 500 ꯍꯥꯏꯕꯁꯦ꯫ ꯇꯣꯛꯑꯣꯗ, ꯑꯩ ꯅꯨꯄꯥꯅꯁꯨ ꯂꯩꯔꯛꯑꯅꯤ ꯍꯥꯏ꯫ ꯇꯣꯛꯑꯣ, ꯇꯣꯛꯑꯣ, ꯂꯧꯔꯔꯣꯏ꯫ ꯏꯇꯩꯃꯕꯣ, ꯒꯣꯜꯗꯦꯟ ꯆꯥꯟꯁꯅꯤ ꯍꯥꯏꯇꯥꯔꯦ꯫ ꯁꯤꯒꯨꯝꯕ ꯉꯥꯁꯦ ꯄꯨꯈ꯭ꯔꯤ ꯄꯥꯠꯇ ꯐꯪꯕ ꯉꯥ ꯅꯠꯇꯦ꯫ ꯉꯁꯤꯗꯤꯅꯦ, ꯉꯁꯤꯗꯤ ꯅꯅꯥꯎ ꯑꯩꯒꯤ ꯃꯈꯨꯠꯇ ꯉꯁꯤꯗꯤ ꯂꯛꯂꯛꯄꯅꯤ, ꯈꯪꯉꯦꯗꯅ? ꯑꯁꯤ ꯄꯥꯛ ꯁꯥꯛ ꯂꯛꯄ ꯅꯠꯇꯦ꯫ ꯚꯥꯅꯨꯒꯤ ꯅꯨꯄꯤꯗ ꯑꯃ ꯄꯤꯔꯝꯃꯦ, ꯑꯗꯨꯒ ꯑꯩ ꯏꯇꯩꯃꯗ ꯑꯃꯈꯛꯀ ꯄꯤꯔꯨꯒꯦꯅ ꯂꯥꯛꯆꯕꯩ ꯋꯥꯅꯤ꯫ ꯈꯨꯟꯁꯤꯒꯅꯦ, ꯚꯥꯅꯨꯒꯤ ꯅꯨꯄꯤꯗꯒꯤ ꯐꯖꯕ ꯏꯇꯩꯃ ꯑꯃ ꯂꯩꯔꯤꯕꯁꯦ, ꯑꯁꯤꯁꯦ ꯑꯩꯅ ꯅꯤꯡꯊꯪ ꯅꯤꯡꯊꯪꯗꯅ ꯂꯝꯕꯤꯁꯤꯗ ꯂꯥꯛꯄꯅꯤ꯫ ꯏꯇꯩꯃꯁꯨ ꯐꯖꯕꯅꯤꯅ ꯁꯣꯏꯗꯅꯃꯛꯀꯤ ꯂꯧꯔꯔꯅꯤ ꯍꯥꯏꯅ꯫ ꯂꯧꯗ꯭ꯔꯕꯨꯗꯤ ꯑꯩ ꯃꯨꯕꯤꯇꯣꯟ ꯍꯣꯏꯗ ꯄꯤꯔꯨꯔꯅꯤꯗ, ꯃꯨꯕꯤꯇꯣꯟ ꯐꯖꯔꯒ ꯂꯣꯏꯔꯦꯀꯣ꯫ ꯂꯧꯔꯒꯦꯗ, ꯂꯧꯔꯒꯦꯗ꯫ ꯑꯁ, ꯄꯩꯁꯥꯅ ꯀꯩꯗꯧꯗꯣꯏꯅꯣ? ꯁꯛꯁꯨ ꯐꯖꯕꯅ ꯂꯟꯅꯦ꯫ ꯁꯦ, ꯁꯦ, ꯑꯩ ꯑꯝꯇ ꯂꯩꯔꯝꯃꯣꯀꯣ, ꯑꯩ ꯄꯩꯁꯥ ꯂꯧꯊꯣꯛꯈꯤꯒꯦ꯫ ꯀꯣꯔꯣꯂꯥ! ꯑꯣ, ꯀꯣꯔꯣꯂꯥ! ꯀꯣꯔꯣꯂꯥ! ꯑꯩꯃꯥ, ꯅꯪ ꯀꯩꯅꯣꯅꯦ? ꯑꯩ ꯉꯥ ꯂꯩꯔꯦ꯫ ꯀꯩꯅꯣ ꯅꯪ ꯉꯧꯔꯤꯗꯨꯕꯣ? ꯀꯩ? ꯍꯥ, ꯀꯔꯤ ꯉꯥ ꯉꯧꯏ ꯍꯥꯏꯕ? ꯀꯣꯔꯣꯂꯥ, ꯀꯩꯅꯣꯅꯦ, ꯑꯩꯅ ꯉꯥ ꯂꯩꯔꯛꯀꯅꯦꯅ ꯍꯟꯖꯟ ꯍꯟꯖꯟ ꯍꯥꯏꯔꯒ ꯅꯪꯅ ꯀꯩꯅꯣ, ꯀꯗꯥꯏꯗꯒꯤ ꯉꯥꯅꯣ ꯑꯃꯨꯛ ꯇꯧꯔꯝꯃꯤꯗꯨꯅ? ꯑꯩꯈꯣꯏꯒꯤ ꯃꯩꯃꯥꯟ ꯂꯥꯜꯃꯣꯍꯟꯗꯣ, ꯃꯥꯅꯅꯦ ꯉꯥ ꯑꯃ ꯄꯨꯔꯛꯄ꯫ ꯁꯤ ꯉꯥꯁꯦ ꯆꯥꯔꯒꯅꯦ ꯃꯁꯛ ꯐꯖꯊꯣꯛꯀꯅꯤ ꯍꯥꯏꯌꯦ꯫ ꯑꯗꯨꯒꯤ ꯂꯧꯍꯧꯔꯕ, ꯇꯥꯃꯣ꯫ ꯇꯥꯡꯗꯦꯗ, 500ꯃꯨꯛꯇꯅꯤ꯫ ꯍꯥ? ꯀꯩꯅꯣ ꯍꯥꯏꯁꯤꯕꯣ? ꯂꯨꯄꯥ 500? ꯂꯨꯄꯥ 500 ꯍꯥꯏꯗꯨꯗꯤ, ꯏꯃꯥ, ꯀꯩꯅꯣ ꯍꯥꯏꯁꯤꯕꯣ? ꯑꯩꯅ ꯊꯥ ꯑꯃꯗꯐꯥꯎ ꯇꯥꯟꯕ ꯂꯣꯏꯗ꯭ꯔꯤꯕ, ꯑꯩꯅ ꯇꯒꯠ ꯇꯒꯠ ꯇꯦꯛꯄ ꯉꯥ ꯑꯃ ꯂꯨꯄꯥ 10ꯗ ꯄꯨꯔꯛꯏꯅꯤꯅꯦꯍꯦ ꯅꯪꯕꯣ꯫ ꯀꯩꯅꯣ ꯅꯪ ꯉꯥꯡꯉꯤꯗꯨꯕꯣ? ꯅꯪꯒꯤ ꯉꯥꯗꯨꯗꯤ ꯃꯅꯝꯁꯨ ꯅꯝꯊꯤꯌꯦ꯫ ꯀꯩꯅꯣꯅꯦꯍꯦ? ꯇꯥꯃꯣ, ꯌꯥꯔꯦ, ꯑꯣꯚꯔ ꯑꯦꯛꯇꯤꯡ ꯇꯧꯕꯤꯔꯅꯨ꯫ ꯁ꯭ꯀꯤꯟꯒꯤꯗꯃꯛꯇ ꯑꯩꯅ ꯄꯩꯁꯥ ꯈꯤꯇꯪ ꯇꯤꯡꯊꯣꯛꯇꯅ ꯑꯩꯅ ꯈꯔ ꯍꯣꯠꯅꯖꯕꯗ ꯅꯪꯅ ꯑꯁꯨꯛ ꯌꯥꯝꯅ ꯉꯥꯡꯂꯤꯕꯁꯦ ꯀꯔꯤꯒꯤꯅꯣ? ꯑꯁꯣꯝꯗ ꯇꯣꯝꯕꯤꯗꯣ, ꯚꯥꯅꯨꯒꯤ ꯅꯨꯄꯤ ꯇꯣꯝꯕꯤꯗꯣ, ꯃꯥꯁꯨꯅꯦ ꯂꯩꯍꯧꯔꯤꯗꯣ, ꯈꯪꯉꯦꯗꯅ? ꯃꯥꯒꯤ ꯃꯋꯥꯗꯨꯅꯗꯤ ꯑꯗꯨꯝꯅ ꯉꯥꯡꯗꯦ, ꯇꯥꯃꯣꯅ ꯉꯥꯡꯕꯤꯔꯤ ꯁꯨꯃꯥꯏꯅ꯫ ꯌꯥꯔꯦ, ꯐꯖꯔꯒꯗꯤ ꯀꯅꯥꯒꯤ ꯃꯃꯥꯏꯅꯣ? ꯇꯥꯃꯣꯒꯤ ꯃꯃꯥꯏ ꯅꯠꯇ꯭ꯔꯣ? ꯑꯁꯤꯁꯦ, ꯑꯁꯤ ꯋꯥꯁꯦ ꯑꯩꯅ ꯍꯟꯖꯟ ꯍꯟꯖꯟ, ꯍꯟꯖꯟ ꯍꯟꯖꯟ ꯍꯥꯏꯔꯕꯣ ꯇꯥꯃꯣꯒꯤ ꯀꯣꯛꯇ ꯆꯪꯕꯤꯗ꯭ꯔꯕ꯭ꯔꯣ? ꯉꯁꯤ ꯁꯥꯎꯅꯤꯡꯉꯛꯀꯅꯤ꯫ ꯆꯠꯂꯦ꯫ ꯀꯔꯤ ꯉꯥꯡꯉꯤꯅꯣꯅꯦ? ꯚꯥꯅꯨ, ꯚꯥꯅꯨꯗꯣ ꯃꯤ ꯍꯥ? ꯂꯩꯔꯤꯕ ꯅꯨꯄꯤꯗꯣ 500, 600, 500, 600 ꯉꯥ ꯑꯃ ꯆꯥꯅꯕ ꯌꯣꯝ ꯂꯩꯕꯤꯕ꯫ ꯅꯪꯅꯗꯤ ꯑꯩꯕꯨ ꯂꯨꯄꯥ 10, 15 ꯄꯤꯕ ꯉꯥ ꯈꯔ ꯂꯩꯕꯤꯔꯒ ꯑꯩꯒꯤ ꯄꯨꯟꯁꯤꯁꯦ ꯊꯤꯖꯤꯜꯂꯕꯅꯦ꯫ ꯀꯩꯅꯣ ꯊꯤꯖꯤꯜꯂꯦ, ꯊꯤꯖꯤꯜꯂꯦ ꯍꯥꯏꯔꯦ ꯑꯩꯉꯣꯟꯗ꯫ ꯃꯤ ꯉꯥꯡꯉꯤꯁꯤꯗꯤ ꯇꯥꯎꯅꯦꯍꯦ꯫ ꯉꯥꯏꯈꯣ꯫ ꯚꯥꯅꯨ, ꯉꯥꯏꯈꯣ, ꯉꯥꯏꯈꯣ꯫ ꯚꯥꯅꯨꯗꯣ ꯑꯩꯒ ꯍꯧꯖꯤꯛꯇ ꯉꯥ ꯂꯩꯃꯤꯟꯅꯔꯤꯅꯤ꯫ ꯃꯥꯅ ꯂꯨꯄꯥ 5ꯒꯤ ꯂꯩꯈꯤ, ꯑꯩꯅ 10ꯒꯤ ꯂꯩꯔꯤꯃꯤꯅꯦꯍꯦ꯫ ꯅꯪꯕꯨ ꯑꯩꯒꯤ ꯅꯨꯄꯤꯅꯦ ꯐꯖꯅꯕ ꯍꯥꯏꯅ꯫ ꯀꯔꯤꯅꯣ ꯅꯪ ꯉꯥꯡꯉꯤ? ꯍꯣꯏꯌꯦ, ꯍꯣꯏꯌꯦ꯫ ꯃꯥꯒꯤ ꯅꯨꯄꯤꯗꯨꯅꯁꯨ ꯂꯧꯍꯧꯔꯦ ꯍꯥꯏꯌꯦ꯫ ꯊꯣꯡꯉꯝꯃꯅꯤ ꯍꯧꯖꯤꯛ꯫ 5ꯗꯣ, ꯂꯨꯄꯥ 5ꯗ ꯂꯩꯔꯛꯄꯗꯣ ꯍꯨꯟꯗꯣꯛꯑꯝꯃꯅꯤ꯫ ꯈꯪꯉꯦꯗꯅ? ꯑꯗꯨꯕꯨ ꯑꯩꯗꯤ ꯂꯛꯈꯤ ꯂꯩꯕꯤꯅꯤꯅ ꯑꯩ ꯍꯨꯟꯗꯣꯛꯑꯣꯏ꯫ ꯍꯌꯦꯡ ꯆꯥꯅꯕ ꯊꯝꯒꯅꯤ꯫ ꯈꯪꯉꯦꯗꯅ? ꯑꯣꯟꯊꯣꯛꯅ ꯅꯝꯊꯤꯔꯦꯗ꯫ ꯀꯔꯤ ꯀꯔꯝꯕ ꯉꯥ ꯑꯣꯏꯔꯤꯖꯥꯠꯅꯣ? ꯍꯣꯏꯗ, ꯑꯦꯛꯁꯄꯦꯟꯁꯤꯞꯅꯤꯅ ꯄꯨꯟꯁꯤꯒꯤ ꯆꯥꯖꯗ꯭ꯔꯤꯕꯅꯤꯅ ꯃꯅꯝ ꯁꯨꯃꯥꯏꯅ ꯅꯝꯅꯔꯝꯒꯅꯤ꯫ ꯑꯣꯅꯤꯡꯉꯦ꯫ ꯑꯗꯨ ꯆꯥꯗꯕꯗꯤ ꯌꯥꯗꯦ꯫ ꯁ꯭ꯀꯤꯟ ꯐꯖꯅꯕ, ꯊꯨꯟ ꯆꯥꯎꯊꯣꯛꯅꯕ, ꯕꯣꯇꯣꯛꯁ ꯃꯥꯟꯅꯕ ꯆꯥꯗꯕ ꯌꯥꯗꯦ꯫ ꯁꯤꯗ ꯎꯃꯪꯗ ꯆꯦꯜꯂꯒ ꯀꯞꯄꯒ ꯀꯩ ꯀꯥꯟꯅꯅꯤ? ꯑꯩꯅ ꯍꯥꯏꯗ꯭ꯔꯥ ꯍꯟꯖꯟ ꯍꯟꯖꯟꯅ ꯅꯪꯅ ꯇꯧꯔꯤꯕꯗꯣ ꯀꯥꯟꯅꯔꯣꯏ, ꯀꯥꯟꯅꯔꯣꯏ ꯍꯥꯏꯗꯨꯅ? ꯑꯄꯨꯝꯕ ꯉꯥꯗꯣ ꯆꯥꯔꯕꯅꯤ, ꯍꯧꯖꯤꯛꯇꯤ ꯑꯦꯂꯔꯖꯤ ꯇꯧꯔꯦ, ꯅꯃꯥꯏ ꯅꯃꯤꯠꯇꯣ ꯃꯨꯁꯜꯂꯦ, ꯅꯈꯨꯠ ꯅꯁꯥ, ꯅꯁꯛ ꯅꯆꯨ ꯑꯃꯠꯇ ꯊꯣꯛꯇ꯭ꯔꯦ, ꯏꯃꯛ ꯃꯛꯁꯤꯟꯈ꯭ꯔꯦ꯫ ꯍꯥꯟꯅ ꯂꯩꯔꯝꯕ ꯅꯁꯛ ꯅꯆꯨꯗꯣ ꯀꯔꯤ ꯇꯧꯔꯒꯦ ꯍꯥꯏꯕ ꯅꯪꯅ ꯑꯗꯨ ꯌꯥꯝꯅ ꯑꯍꯦꯟꯕ ꯄꯥꯝꯂꯨꯔꯤꯗꯨꯕꯣ? ꯍꯥ? ꯇꯥꯃꯣ, ꯑꯩꯅ ꯍꯥꯏꯗ꯭ꯔꯣ ꯉꯥꯗꯣ ꯂꯩꯔꯣꯏꯁꯤ, ꯆꯥꯔꯣꯏꯁꯤ ꯍꯥꯏꯅ? ꯇꯥꯃꯣꯅ ꯅꯠꯇ꯭ꯔꯣ ꯑꯩꯕꯨ ꯐꯖꯍꯟꯅꯤꯡꯉꯤ ꯍꯥꯏꯅ ꯄꯤꯖꯔꯤꯕꯗꯣ? ꯀꯔꯤ? ꯀꯩꯅꯣ ꯅꯪ ꯉꯥꯡꯉꯤꯗꯨꯕꯣ? ꯅꯪ ꯅꯪꯒꯤ ꯂꯩꯅ ꯂꯩꯔꯝꯃꯒ ꯂꯨꯄꯥ 500 ꯇꯤꯡꯊꯣꯛꯇꯅ ꯑꯩꯉꯣꯟꯗ ꯂꯣꯏ ꯇꯥꯏꯅꯁꯜꯂꯦꯅꯦ꯫ ꯉꯥꯎꯔꯕꯣ? ꯅꯀꯣꯛ ꯐꯠꯇ꯭ꯔꯕꯣ? ꯅꯠꯇꯦ, ꯉꯥꯗꯣ ꯆꯥꯕꯗꯒꯤ ꯅꯀꯣꯛꯁꯨ ꯌꯥꯗ꯭ꯔꯕꯣ? ꯕ꯭ꯔꯦꯟꯁꯨ ꯂꯣꯏ ꯃꯥꯡꯈ꯭ꯔꯕꯣ? ꯑꯩ ꯍꯧꯖꯤꯛ ꯍꯤꯡꯉꯨꯅ ꯀꯥꯟꯅꯗ꯭ꯔꯦ꯫ ꯁꯛ ꯊꯤꯕꯤ ꯑꯣꯏꯗꯨꯅ ꯑꯩ ꯍꯤꯡꯉꯨꯅ ꯀꯥꯟꯅꯗ꯭ꯔꯦ꯫ ꯑꯩ ꯁꯤꯅꯤꯡꯉꯦ ꯇꯥꯃꯣ, ꯁꯤꯖꯈ꯭ꯔꯒꯦ꯫ ꯅꯪ ꯑꯗꯨꯃꯥꯏꯅ ꯍꯥꯏꯒꯅꯨ, ꯀꯣꯔꯣꯂꯥ꯫ ꯀꯣꯔꯣꯂꯥ, ꯅꯪ ꯑꯗꯨꯃꯥꯏꯅ ꯍꯥꯏꯒꯅꯨ, ꯄ꯭ꯂꯤꯖ꯫ ꯐꯔꯦ, ꯐꯔꯦ, ꯅꯪ ꯌꯨꯝꯗ ꯊꯨꯅ ꯍꯜꯂꯛꯎꯀꯣ꯫ ꯉꯥꯏꯍꯥꯛ ꯀꯞꯄ ꯂꯣꯏꯔꯒ ꯍꯜꯂꯛꯑꯣ꯫ ꯆꯥꯛ ꯆꯥꯗ꯭ꯔꯤꯕꯅꯤ, ꯆꯥꯛ ꯊꯣꯡꯍꯜꯂꯣ꯫ ꯑꯩ ꯑꯁꯤ ꯁꯛꯁꯤꯒ ꯑꯩ ꯀꯔꯝꯅ ꯍꯜꯂꯛꯇꯣꯏꯅꯣ, ꯇꯥꯃꯣ? ꯀꯔꯝꯅ ꯍꯜꯂꯛꯇꯣꯏꯅꯣ? ꯗꯣꯛꯇꯔꯗ ꯄꯨꯕꯤꯌꯨ, ꯗꯔꯃꯥꯇꯣꯂꯣꯖꯤꯁꯇ ꯄꯨꯕꯤꯌꯨ, ꯇꯥꯃꯣ꯫ ꯑꯩ ꯈꯪꯗꯦ, ꯁꯦꯟꯅꯕ ꯂꯩꯇ꯭ꯔꯤꯕ꯫ ꯑꯩ ꯆꯠꯂꯒꯦ, ꯑꯩ ꯆꯠꯂꯒꯦ꯫ ꯂꯥꯛꯑꯣ, ꯖꯥꯡꯅ꯫ ꯀꯞꯄꯒ ꯀꯩꯗꯧꯗꯣꯏꯅꯣ ꯍꯧꯖꯤꯛꯇꯤ? ꯀꯞꯄꯒ ꯀꯩꯗꯧꯗꯣꯏꯅꯣ? ꯑꯗꯨꯒꯤ ꯁꯔꯨꯛꯄꯨꯗꯤ ꯇꯥꯃꯣꯒꯤ ꯄꯣꯀꯦꯠꯇꯒꯤ ꯄꯩꯁꯥ ꯈꯔ ꯍꯨꯔꯥꯜꯂꯒ ꯇꯥꯎꯟꯗꯒꯤ ꯑꯇꯥꯡꯕ ꯀ꯭ꯔꯤꯝ ꯑꯃ ꯂꯩꯔꯒ ꯇꯩꯔꯒ ꯂꯣꯏꯔꯦ꯫ ꯈꯔꯅꯤꯁꯤꯗꯤ ꯃꯃꯥꯏꯁꯤꯗ ꯕꯦꯟꯗꯦꯖꯁꯦ ꯐꯥꯔꯒ ꯑꯗꯨꯝ ꯆꯠꯂꯒ ꯂꯣꯏꯔꯦ꯫ ꯊꯣꯛꯇ꯭ꯔꯁꯨ ꯀꯩ ꯀꯥꯏꯔꯒꯦ, ꯅꯠꯇ꯭ꯔꯥ? ꯅꯠꯇ꯭ꯔꯥ ꯃꯌꯥꯝ? Do like, share and subscribe.